ꯑꯁꯨꯝꯅ ꯑꯍꯤꯡꯗꯨꯃ ꯍꯧꯈ꯭ꯔꯦ꯫ ꯅꯣꯡꯉꯥꯜꯂꯗꯨꯅ ꯏꯕꯦꯝꯍꯜ ꯉꯟꯇꯥ ꯍꯧꯒꯠꯇꯨꯅ ꯏꯃꯨꯡꯒꯤ ꯊꯕꯛ ꯏꯟꯈꯥꯡ ꯂꯣꯏꯁꯤꯟꯕ ꯂꯣꯏꯔꯗꯨꯅ ꯃꯃꯧ ꯍꯥꯏꯕ ꯆꯠꯅꯕ ꯍꯥꯏꯗꯨꯅ ꯂꯣꯏꯁꯤꯜꯂꯤ꯫ ꯇꯟꯖꯥꯗꯨꯗ ꯃꯄꯥꯟꯗꯒꯤ, "ꯏꯆꯦ, ꯂꯣꯏꯕꯤꯗ꯭ꯔꯤꯕꯣ?" ꯏꯕꯦꯝꯍꯜ ꯏꯃꯨꯡꯗꯒꯤ ꯂꯥꯎꯔꯛꯏ꯫ "ꯑꯣ, ꯂꯣꯏꯔꯦ, ꯊꯣꯛꯂꯛꯑꯒꯦ꯫" ꯏꯕꯦꯝꯍꯜ ꯇꯞ ꯇꯥꯈꯩ ꯀꯦꯗꯨꯅ ꯊꯣꯛꯂꯛꯏ꯫ ꯁꯅꯥꯔꯩꯒ ꯊꯕꯥꯒꯁꯨ ꯂꯩꯔꯝꯃꯤ꯫ ꯁꯅꯥꯔꯩ ꯏꯕꯦꯝꯍꯜꯗ ꯌꯦꯡꯗꯨꯅ, "ꯑꯩꯈꯣꯏ ꯏꯆꯦꯁꯦ ꯉꯁꯤꯗꯤ ꯑꯣꯟꯊꯣꯛꯅ ꯐꯖꯈ꯭ꯔꯦꯗ꯫ ꯃꯃꯧ ꯍꯥꯏꯕ ꯆꯠꯂꯝꯗꯥꯏꯒꯤ ꯑꯣꯏꯗꯧꯔꯤꯔꯥ?" ꯏꯕꯦꯝꯍꯜ ꯅꯣꯛꯂꯒ, "ꯀꯔꯥꯏꯗꯒꯤ ꯐꯖꯔꯨꯕꯅꯣ? ꯍꯟꯅꯨꯔꯀꯥꯟꯁꯤꯗ ꯅꯣꯏꯁꯨ ꯑꯣꯟꯊꯣꯛ ꯑꯣꯟꯊꯣꯛꯄ꯫ ꯂꯥꯛꯑꯣ, ꯂꯥꯛꯑꯣ, ꯆꯠꯁꯦ꯫ ꯅꯈꯣꯏ ꯑꯅꯤꯁꯨ ꯄꯣꯠꯆꯩꯒꯁꯦ ꯈꯔ ꯄꯥꯏꯔꯛꯎ꯫" "ꯍꯣꯏ, ꯄꯥꯏꯔꯛꯑꯒꯦ꯫" ꯑꯁꯤ ꯍꯥꯏꯗꯨꯅ ꯑꯆꯥ ꯑꯊꯛꯁꯤꯡꯗꯨ ꯒꯥꯔꯤꯗ ꯍꯥꯞꯂꯝꯃꯤ꯫ ꯁꯣꯝꯗ ꯃꯦꯝꯆꯥ ꯃꯤ ꯂꯥꯛꯀꯅꯤ ꯍꯥꯏꯗꯨꯅ ꯀꯣꯏꯆꯦꯟ ꯆꯦꯟꯗꯨꯅ ꯂꯩꯔꯝꯃꯤ꯫ ꯃꯤꯁꯅꯥꯁꯨ ꯂꯥꯛꯂꯝꯃꯤ꯫ ꯃꯦꯝꯆꯥ ꯃꯤꯁꯅꯥꯗ ꯌꯦꯡꯗꯨꯅ, "ꯃꯤꯁꯅꯥ, ꯅꯪꯁꯨ ꯌꯧꯔꯛꯑꯦꯗꯅ?" "ꯍꯣꯏ, ꯏꯟꯗꯣꯝꯆꯥ꯫" "ꯌꯦꯡꯉꯨ ꯃꯤꯁꯅꯥ, ꯏꯟꯗꯣꯝꯆꯥ ꯍꯣꯏꯅ ꯁꯤꯜꯂꯤꯕꯁꯦ ꯃꯥꯒꯤ ꯐꯅꯕꯅꯦ꯫ ꯅꯪꯅ ꯃꯥꯕꯨꯅꯦ ꯑꯃꯨꯛꯇ ꯊꯦꯝꯃꯨ꯫" "ꯍꯣꯏ, ꯏꯟꯗꯣꯝꯆꯥ, ꯑꯩ ꯊꯦꯝꯒꯦ꯫" ꯑꯁꯤ ꯍꯥꯏꯔꯝꯃꯒ ꯊꯥꯖꯒꯤ ꯃꯅꯥꯛꯇ ꯆꯪꯉꯛꯏ꯫ ꯊꯥꯖ ꯎꯪꯗꯨꯅ ꯂꯩꯔꯝꯃꯤ꯫ ꯃꯤꯁꯅꯥ ꯊꯥꯖꯒꯤ ꯃꯅꯥꯛꯇ ꯐꯝꯗꯨꯅ, "ꯀꯩꯅꯣ, ꯅꯪꯗꯤ ꯀꯩꯝꯇ ꯂꯣꯏꯁꯤꯟꯗ꯭ꯔꯕꯣ?" ꯊꯥꯖ ꯃꯤꯁꯅꯥꯗ ꯌꯦꯡꯗꯨꯅ, "ꯊꯥꯖ, ꯄꯨꯟꯁꯤꯗ ꯁꯤꯒꯨꯝꯕ ꯃꯤꯀꯨꯞ ꯑꯃ ꯑꯃꯨꯛ ꯂꯥꯛꯀꯅꯤ ꯍꯥꯏꯕ ꯑꯩ ꯈꯜꯂꯨꯗꯦ꯫ ꯑꯩꯒꯤ ꯊꯃꯣꯏꯗ ꯇꯥꯔꯤꯕ ꯗꯥ ꯉꯥꯟꯕꯒꯤ ꯅꯨꯡꯁꯤ ꯁꯛꯇꯝꯁꯦ ꯀꯅꯥꯅꯁꯨ ꯃꯨꯊꯠꯄ ꯉꯝꯃꯣꯏ꯫ ꯃꯤꯁꯅꯥ, ꯑꯩ ꯗꯥ ꯉꯥꯟꯕ ꯌꯥꯎꯗꯅ ꯑꯩ ꯍꯤꯡꯕ ꯉꯝꯂꯣꯏꯌꯦ꯫" "ꯊꯥꯖ, ꯅꯪꯅ ꯋꯥꯔꯝꯒꯗꯕꯗꯣ ꯑꯩꯁꯨ ꯈꯪꯉꯤ꯫ ꯑꯗꯨ ꯑꯣꯏꯔꯒ ꯗꯥ ꯖꯦꯝꯁꯇ ꯍꯥꯏꯔꯒ ꯗꯥ ꯉꯥꯟꯕꯗꯣ ꯀꯧꯊꯣꯛꯂꯁꯤꯔꯥ?" "ꯃꯤꯁꯅꯥ, ꯑꯩ ꯃꯗꯨ ꯄꯥꯝꯗꯦ꯫ ꯑꯩ ꯑꯃꯒꯤꯗꯃꯛ ꯗꯥ ꯉꯥꯟꯕꯒꯤ ꯄꯨꯟꯁꯤꯕꯨ ꯃꯥꯡꯍꯟꯕ ꯑꯩ ꯄꯥꯝꯗꯦ꯫" ꯇꯟꯖꯥꯗꯨꯗ ꯃꯄꯥꯟꯗ ꯃꯤ ꯂꯥꯡꯕꯒꯤ ꯃꯈꯣꯜ ꯇꯥꯔꯛꯑꯝꯃꯤ꯫ ꯊꯥꯖꯒ ꯃꯤꯁꯅꯥꯒꯁꯨ ꯈꯪꯂꯦ ꯃꯤ ꯌꯧꯔꯛꯑꯦ ꯍꯥꯏꯕ꯫ ꯊꯥꯖ ꯈꯥꯡꯕ ꯉꯝꯗꯅ ꯃꯆꯤꯟ ꯃꯦꯟꯗꯨꯅ ꯀꯞꯆꯔꯤ꯫ ꯃꯤꯁꯅꯥꯅ ꯊꯥꯖꯕꯨ ꯊꯦꯝꯕꯤꯔꯤ꯫ ꯏꯕꯦꯝꯍꯜꯍꯣꯏꯁꯨ ꯃꯥꯡꯒꯣꯟꯗ ꯀꯥꯈꯠꯇꯨꯅ ꯐꯝꯃꯤ꯫ ꯃꯦꯝꯆꯥꯁꯨ ꯐꯝꯗꯨꯅ ꯅꯣꯛ ꯅꯣꯛꯇꯨꯅ ꯋꯥꯔꯤ ꯁꯥꯟꯅꯔꯤ꯫ ꯃꯦꯝꯆꯥ ꯅꯣꯛꯐꯦꯠ, "ꯏꯆꯦ, ꯋꯥꯔꯤ ꯁꯥꯕꯤꯔꯝꯃꯣ, ꯑꯩ ꯏꯃꯨꯡꯗ ꯑꯃꯨꯛꯇ ꯆꯪꯖꯔꯨꯈꯤꯒꯦ꯫" ꯏꯕꯦꯝꯍꯜꯅ, "ꯍꯣꯏ, ꯍꯣꯏ, ꯆꯪꯂꯨꯔꯣ, ꯆꯪꯂꯨꯔꯣ꯫" ꯃꯦꯝꯆꯥꯁꯨ ꯏꯃꯨꯡꯗ ꯆꯪꯈꯤ꯫ ꯃꯦꯝꯆꯥ ꯃꯆꯥꯒꯤ ꯀꯥꯗ ꯆꯪꯉꯛꯏ꯫ ꯃꯦꯝꯆꯥ ꯃꯆꯥꯗ ꯌꯦꯡꯗꯨꯅ, "ꯆꯥ ꯅꯨꯡꯒꯁꯦ ꯄꯤꯔꯨ ꯂꯥꯛꯑꯣꯅꯦ ꯅꯣꯏꯕꯣ꯫" ꯃꯤꯁꯅꯥ ꯃꯦꯝꯆꯥꯗ ꯌꯦꯡꯗꯨꯅ, "ꯍꯣꯏ ꯏꯟꯗꯣꯝꯆꯥ, ꯄꯨꯊꯣꯛꯆꯔꯒꯦ꯫" "ꯑꯗꯨꯗꯤ ꯊꯣꯛꯃꯤꯟꯅꯔꯛꯑꯣꯀꯣ, ꯏꯟꯗꯣꯝꯆꯥꯁꯨ ꯃꯄꯥꯟꯗ ꯊꯣꯛꯈ꯭ꯔꯒꯦ꯫" ꯑꯁꯤ ꯍꯥꯏꯔꯒ ꯃꯄꯥꯟꯂꯣꯝꯗ ꯊꯣꯛꯈ꯭ꯔꯦ꯫ ꯊꯥꯖꯒ ꯃꯤꯁꯅꯥꯒ ꯆꯥꯗꯨ ꯍꯩꯗꯨꯅ ꯄꯨꯊꯣꯔꯛꯏ꯫ ꯃꯈꯣꯏ ꯑꯅꯤ ꯊꯣꯛꯂꯛꯄꯗꯨꯗ ꯏꯕꯦꯝꯍꯜ ꯅꯣꯛꯃꯤ ꯅꯣꯛꯃꯤ ꯇꯧꯗꯨꯅ, "ꯑꯩꯒꯤ ꯃꯧ ꯑꯣꯏꯗꯣꯏꯁꯤꯅ ꯀꯔꯝꯕꯅꯣ?" ꯂꯩꯃꯇꯣꯟ ꯅꯣꯛꯂꯒ, "ꯑꯉꯥꯡꯕ ꯂꯤꯠꯄꯤꯁꯤꯅꯦ ꯏꯆꯦ꯫" ꯏꯕꯦꯝꯍꯜꯗꯤ ꯊꯥꯖꯗ ꯌꯦꯡꯉꯛꯏ꯫ ꯊꯥꯖ ꯃꯁꯛꯇꯨ ꯎꯕꯗ ꯅꯣꯛꯐꯦꯠ, "ꯑꯩꯒꯤ ꯏꯃꯧ ꯑꯣꯏꯗꯣꯏꯁꯤꯗꯤ ꯑꯣꯟꯊꯣꯛꯅꯕꯨ ꯐꯖꯈ꯭ꯔꯦꯗ, ꯂꯥꯏꯒꯤ ꯃꯆꯥꯒ ꯃꯥꯜꯂꯤꯃꯤ꯫" ꯊꯕꯥꯟ ꯅꯣꯛꯂꯒ, "ꯑꯁꯦꯡꯕ, ꯀꯔꯤ ꯈꯨꯐꯖꯅꯣ! ꯅꯍꯥꯟ ꯃꯈꯩ ꯑꯩꯈꯣꯏ ꯄꯥꯏꯈꯣꯝꯕ ꯅꯨꯄꯤ ꯊꯤꯌꯨ ꯌꯥꯗ꯭ꯔꯤꯕꯁꯤꯗꯤ ꯁꯤꯒ ꯑꯣꯏꯖꯥꯠꯅꯤꯗꯅ꯫ ꯑꯣꯟꯊꯣꯛꯅꯕꯨ ꯍꯩꯈ꯭ꯔꯦꯗ ꯅꯨꯄꯤ ꯈꯟꯕ꯫ ꯑꯗꯨꯕꯨꯗꯤ ꯀꯅꯥꯒꯤ ꯃꯆꯥꯅꯣ? ꯑꯩꯒꯤ ꯏꯆꯥꯅꯤꯗꯅ꯫" ꯑꯁꯤ ꯍꯥꯏꯔꯒ ꯃꯌꯥꯝꯗꯨ ꯄꯨꯂꯞ ꯅꯣꯛꯏ꯫ ꯊꯥꯖꯒ ꯃꯤꯁꯅꯥꯒꯗꯤ ꯆꯥ ꯄꯤꯔꯝꯃꯒ ꯏꯃꯨꯡꯗ ꯆꯪꯈ꯭ꯔꯦ꯫ ꯏꯕꯦꯝꯍꯜꯍꯣꯏꯁꯨ ꯆꯥ ꯅꯨꯡ ꯊꯛꯇꯨꯅ ꯆꯠꯈ꯭ꯔꯦ꯫ ꯔꯥꯖꯦꯟꯁꯨ ꯊꯣꯛꯂꯛꯏ꯫ ꯔꯥꯖꯦꯟ ꯃꯥꯒꯤ ꯅꯨꯄꯤꯗ ꯌꯦꯡꯗꯨꯅ, "ꯀꯩꯀꯩ ꯍꯥꯏꯅꯈ꯭ꯔꯦ?" "ꯃꯣꯏꯕꯥ, ꯃꯣꯏꯅꯗꯤ ꯑꯩꯈꯣꯏ ꯊꯥꯖꯁꯦ ꯌꯥꯝꯅ ꯄꯥꯝꯖꯔ ꯃꯥꯜꯂꯦ꯫ ꯂꯨꯍꯣꯡꯕꯁꯦ ꯈꯔ ꯊꯨꯕꯗ ꯄꯥꯝꯃꯤ ꯍꯥꯏꯔꯝꯃꯤ꯫ ꯂꯨꯍꯣꯡꯕꯒꯤ ꯃꯇꯝꯗꯨꯗꯤ ꯅꯨꯄꯥ ꯃꯁꯦꯟ ꯑꯣꯏꯅ ꯍꯥꯏꯅꯍꯜꯂꯁꯦꯅ ꯍꯥꯏꯅꯈ꯭ꯔꯕꯅꯤ꯫" "ꯑꯗꯨꯒꯤꯕꯨꯗꯤ ꯊꯨꯔꯁꯨ ꯀꯩꯁꯨ ꯀꯥꯏꯕ ꯂꯩꯇꯦꯗ꯫ ꯑꯗꯣ ꯃꯃꯥꯗꯨꯗꯤ ꯀꯃꯥꯏ ꯀꯃꯥꯏ ꯇꯧꯋꯦ? ꯃꯤ ꯐꯕ ꯃꯥꯟꯕ꯭ꯔꯣ?" "ꯃꯃꯥꯗꯨꯗꯤ ꯃꯤ ꯌꯥꯝꯅ ꯆꯝꯃꯤ, ꯐꯔꯝꯒꯗꯕꯁꯨ ꯃꯥꯜꯂꯤ꯫ ꯅꯣꯛꯄꯒ ꯉꯥꯡꯕꯒ ꯑꯗꯨꯝ ꯇꯧꯗꯨꯅ ꯂꯩꯗ꯫" "ꯐꯔꯦ ꯑꯗꯨꯗꯤ꯫ ꯃꯃꯥ, ꯅꯨꯃꯤꯠ ꯑꯐꯕ ꯑꯃ ꯌꯦꯡꯂꯒ ꯅꯨꯃꯤꯠ ꯂꯦꯞꯅꯕ ꯂꯥꯛꯑꯣ ꯍꯥꯏꯈ꯭ꯔꯁꯤ꯫" "ꯍꯣꯏ ꯃꯣꯏꯕꯥ꯫" ꯁꯣꯝꯗ ꯄꯥꯏꯈꯣꯝꯕ ꯍꯔꯥꯎꯕꯅ ꯂꯣꯏꯔꯦ꯫ ꯊꯥꯖ ꯃꯥꯒꯤ ꯑꯣꯏꯕ ꯐꯪꯂꯅꯤ ꯈꯜꯂꯨꯕꯗ ꯍꯔꯥꯎꯖꯔꯝꯃꯤ꯫ ꯏꯕꯦꯝꯍꯜ ꯃꯆꯥꯗ ꯐꯣꯟ ꯇꯧꯔꯛꯑꯝꯃꯤ꯫ ꯄꯥꯏꯈꯣꯝꯕꯁꯨ ꯃꯥꯒꯤ ꯐꯣꯟꯗꯨ ꯄꯥꯏꯈꯠꯂꯤ꯫ ꯍꯜꯂꯣ, ꯏꯃꯥ, ꯀꯩꯀꯩ ꯍꯥꯏꯅꯔꯛꯑꯒꯦ? ꯑꯣꯍꯣ, ꯌꯥꯔꯛꯑꯦ꯫ ꯏꯃꯥꯅꯅꯦ, ꯈꯔ ꯊꯨꯅ ꯍꯣꯡꯁꯤꯅ ꯍꯥꯏꯔꯝꯃꯕꯅꯦ꯫ ꯀꯩꯅꯣ ꯍꯥꯏꯁꯤꯕꯣ? ꯂꯨꯍꯣꯡꯕꯩ ꯃꯇꯝ ꯂꯦꯞꯄꯛꯇ꯭ꯔꯤꯕꯣ ꯍꯥꯏꯁꯤꯕꯣ? ꯂꯨꯍꯣꯡꯕꯩ ꯃꯇꯝꯗꯨꯗꯤ ꯑꯩꯈꯣꯏꯅ ꯂꯦꯞꯀꯗꯕ ꯅꯠꯇꯦꯅꯦ꯫ ꯅꯨꯃꯤꯠ ꯑꯐꯕ ꯑꯃ ꯌꯦꯡꯂꯒꯅꯦ, ꯃꯣꯏꯅ ꯍꯥꯏꯔꯛꯀꯦꯅ ꯍꯥꯏꯔꯛꯄꯅꯦ꯫ ꯑꯗꯣ ꯏꯃꯥ, ꯅꯃꯧ ꯅꯨꯄꯤ ꯑꯣꯏꯗꯣꯏꯗꯣ ꯃꯁꯛꯇꯤ ꯎꯔꯛꯄ꯭ꯔꯣ? ꯍꯣ, ꯎꯔꯛꯑꯦ, ꯎꯔꯛꯑꯦ꯫ ꯑꯣꯟꯊꯣꯛꯅꯕꯨ ꯐꯖꯈ꯭ꯔꯦꯅꯦ꯫ ꯏꯆꯥꯗꯤ ꯅꯨꯄꯤ ꯈꯟꯕꯒ ꯌꯥꯝ ꯍꯩꯔꯤ ꯄꯣꯠꯅꯤ꯫ ꯏꯃꯥꯗꯤ ꯍꯩꯔꯝꯅꯤꯒ ꯊꯥꯖꯔꯨꯗꯦꯅꯦ꯫ ꯑꯗꯨꯒꯗꯤ ꯂꯥꯏ ꯃꯆꯥ ꯃꯥꯟꯈꯩ ꯐꯖꯔꯝꯃꯤ꯫ ꯑꯁꯤꯅꯅꯤꯗꯅ ꯅꯪꯅ ꯅꯍꯥꯟ ꯃꯈꯩ ꯅꯨꯄꯤ ꯊꯤꯌꯨ ꯌꯥꯗ꯭ꯔꯤꯕꯗꯨꯗꯤ꯫ ꯑꯁꯤꯒꯤꯅꯤꯗ꯫ ꯏꯃꯧ ꯊꯥꯖꯅ ꯁꯦꯕꯥꯒ ꯇꯧꯔꯗꯤ ꯀꯨꯏꯅ ꯄꯨꯟꯁꯤꯈꯤꯅꯤ ꯑꯩ꯫ ꯑꯩꯈꯣꯏ ꯃꯥꯁꯤꯗꯤꯕ꯫ ꯑꯗꯨ ꯏꯃꯥ, ꯄꯦꯁꯦꯟ ꯈꯔ ꯂꯩꯔꯦ, ꯐꯣꯟ ꯊꯝꯂꯒꯦ꯫ ꯍꯣ ꯍꯣ ꯍꯣꯏ, ꯊꯝꯃꯣ ꯊꯝꯃꯣ꯫ ꯄꯥꯏꯈꯣꯝꯕꯁꯨ ꯐꯣꯟ ꯊꯝꯈ꯭ꯔꯦ꯫ ꯏꯕꯦꯝꯍꯜ ꯍꯔꯥꯎꯕꯅ ꯂꯣꯏꯔꯦ, ꯃꯃꯧ ꯐꯪꯂꯅꯤ ꯈꯟꯕꯗ꯫ ꯁꯣꯝꯗ ꯉꯥꯟꯕꯁꯨ ꯅꯨꯡꯇꯤꯒꯤ ꯊꯥꯖꯗ ꯀꯣꯜ ꯇꯧꯔꯝꯃꯤ꯫ ꯑꯗꯨꯕꯨ ꯊꯥꯖꯒꯤ ꯐꯣꯟꯗꯤ ꯑꯗꯨꯝ ꯆꯠꯈꯤꯗ꯭ꯔꯤ꯫ ꯉꯥꯟꯕ ꯃꯁꯥꯗꯨ ꯂꯩꯐꯝ ꯈꯪꯗ꯭ꯔꯤ꯫ ꯊꯥꯖ ꯀꯩꯗꯧꯕ ꯌꯥꯎꯔꯕꯅꯣ ꯈꯟꯕꯗ ꯂꯩꯐꯝ ꯈꯪꯗ꯭ꯔꯤ꯫ ꯌꯨꯝꯗ ꯊꯣꯛꯁꯤꯔ ꯈꯜꯂꯤ꯫ ꯑꯗꯨꯕꯨ ꯃꯥꯅ ꯊꯥꯖꯗ ꯋꯥꯁꯛꯂꯝꯕꯗꯨ ꯅꯤꯡꯁꯤꯡꯉꯛꯏ꯫ ꯉꯥꯟꯕ ꯋꯥꯈꯜ ꯅꯨꯡꯉꯥꯏꯇꯅ ꯂꯩꯔꯤꯉꯩ ꯖꯤꯅꯥ ꯆꯪꯉꯛꯏ꯫ ꯖꯤꯅꯥ ꯉꯥꯟꯕꯗ ꯌꯦꯡꯗꯨꯅ, "ꯇꯥꯃꯣꯆꯥ, ꯄꯥꯔꯛꯇ ꯆꯠꯂꯨꯁꯦ꯫" ꯉꯥꯟꯕ ꯖꯤꯅꯥꯗ ꯌꯦꯡꯗꯨꯅ, "ꯏꯆꯟꯊꯣꯏ, ꯍꯌꯦꯡ ꯑꯣꯏꯅ ꯆꯠꯂꯁꯦ꯫ ꯉꯁꯤꯗꯤ ꯇꯥꯃꯣꯆꯥ ꯏꯁꯥ ꯅꯨꯡꯉꯥꯏꯇꯦꯕ꯫" "ꯇꯥꯃꯣꯆꯥ, ꯆꯠꯂꯨꯁꯦ ꯍꯥꯏꯕꯅꯦ꯫ ꯑꯩ ꯄꯥꯔꯛꯇ ꯆꯠꯅꯤꯡꯉꯦ ꯍꯥꯏꯕ꯫" "ꯏꯆꯟꯊꯣꯏ, ꯍꯌꯦꯡ ꯆꯠꯁꯦꯕ꯫ ꯏꯆꯟꯗꯤ ꯃꯔꯝ ꯃꯣꯛꯄꯤꯅꯦ꯫" ꯇꯟꯖꯥꯗꯨꯗ ꯍꯦꯟꯊꯣꯏꯕꯤꯁꯨ ꯆꯪꯉꯛꯏ꯫ ꯃꯆꯥꯅꯨꯄꯤ ꯄꯩꯗꯨꯅ ꯂꯩꯔꯝꯕꯗꯨ ꯎꯕꯗ, "ꯀꯩꯗꯧꯔꯦꯁꯤꯅ? ꯑꯃꯨꯛ ꯄꯩꯔꯤꯁꯤꯅ?" "ꯃꯥꯅ ꯄꯥꯔꯛ ꯆꯠꯁꯦ ꯍꯥꯏꯕ, ꯑꯩꯅ ꯏꯁꯥ ꯅꯨꯡꯉꯥꯏꯇꯦ, ꯍꯌꯦꯡ ꯆꯠꯁꯦ ꯍꯥꯏꯕ, ꯑꯗꯨꯏ ꯁꯥꯎꯔꯤꯕ꯫" "ꯑꯗꯨꯒꯤꯕꯨ ꯁꯥꯎꯕ ꯍꯧꯅꯕ꯭ꯔꯣ? ꯅꯣꯏ ꯇꯥꯃꯣꯆꯥ ꯅꯥꯕ ꯐꯔꯒ ꯆꯠꯂꯒ ꯂꯣꯏꯔꯦꯗꯨꯕꯣ꯫" "ꯅꯨꯡꯁꯤꯗꯦ ꯑꯝꯇ꯫" ꯑꯁꯤ ꯍꯥꯏꯔꯝꯃꯒ ꯆꯦꯟꯈꯤ꯫ ꯍꯦꯟꯊꯣꯏꯕꯤ ꯅꯣꯛꯂꯒ, "ꯑꯣꯟꯊꯣꯛꯄꯅꯤꯗ꯫" ꯉꯥꯟꯕꯗ ꯑꯃꯨꯛ ꯌꯦꯡꯗꯨꯅ, "ꯅꯁꯥ ꯉꯝꯗꯦ ꯍꯥꯏꯗꯨꯕꯨ ꯀꯔꯤ ꯑꯣꯏꯅ ꯉꯝꯗꯕꯅꯣ? ꯗꯣꯛꯇꯔ ꯆꯠꯁꯤꯔꯥ?" "ꯌꯥꯅꯤꯗ ꯏꯗꯣꯝꯆꯥ, ꯀꯣꯛ ꯈꯔ ꯆꯤꯛꯄꯅꯦ, ꯒꯨꯂꯤ ꯆꯥꯁꯤꯟꯈ꯭ꯔꯦ, ꯐꯔꯅꯤ꯫" "ꯐꯔꯦ꯫ ꯑꯗꯣ ꯉꯥꯟꯕ, ꯅꯪ ꯍꯟꯗꯛ ꯃꯔꯛ ꯀꯩꯅꯣꯝ ꯏꯇꯧ ꯇꯧꯏ, ꯍꯥꯟꯅꯒ ꯃꯥꯟꯅꯗꯦ꯫ ꯑꯌꯥꯝꯕ ꯃꯇꯝꯗꯁꯨ ꯎꯪꯗꯨꯅ ꯑꯗꯨꯝ ꯂꯩ꯫ ꯅꯠꯇꯦ, ꯅꯪꯕꯨ ꯀꯩꯗꯧꯔꯒꯦ?" "ꯏꯟꯗꯣꯝꯆꯥ, ꯀꯩꯁꯨ ꯇꯧꯗꯦꯗ꯫" "ꯅꯪꯅ ꯏꯟꯗꯣꯝꯆꯥꯗ ꯂꯣꯠꯅꯕ ꯍꯣꯠꯅꯔꯕꯁꯨ ꯏꯟꯗꯣꯝꯆꯥ ꯈꯪꯏ꯫ ꯅꯪꯒꯤ ꯅꯨꯡꯉꯥꯏꯇꯕꯗꯣ ꯏꯟꯗꯣꯝꯆꯥꯗ ꯍꯥꯏꯌꯨꯅꯦ꯫ ꯏꯟꯗꯣꯝꯆꯥꯅꯗꯤ ꯅꯪꯕꯨ ꯍꯦꯛ ꯄꯣꯛꯆꯕ ꯏꯆꯥꯃꯛꯅꯤ ꯈꯜꯂꯤꯕꯅꯤ꯫ ꯅꯪꯅ ꯑꯗꯨꯝꯅ ꯎꯪꯗꯨꯅ ꯂꯩꯕꯗꯣ ꯏꯟꯗꯣꯝꯆꯥ ꯅꯨꯡꯉꯥꯏꯇꯦ꯫" "ꯑꯁꯦꯡꯕꯅꯤ ꯏꯟꯗꯣꯝꯆꯥ, ꯑꯩ ꯀꯩꯁꯨ ꯇꯧꯗꯦ꯫" "ꯐꯔꯦ, ꯅꯪꯅ ꯍꯥꯏꯗꯣꯛꯅꯤꯡꯗ꯭ꯔꯕꯅꯤꯅ ꯏꯟꯗꯣꯝꯆꯥ ꯍꯪꯂꯔꯣꯏ꯫ ꯉꯥꯏꯍꯥꯛ ꯄꯣꯊꯥꯖꯔꯣ꯫ ꯅꯆꯜ ꯅꯨꯄꯤꯗꯣ ꯑꯃꯨꯛ ꯁꯥꯎꯔꯤꯅꯦꯅ ꯇꯧ ꯂꯩꯔꯝꯃꯅꯤ꯫ ꯏꯟꯗꯣꯝꯆꯥ ꯑꯃꯨꯛꯇ ꯌꯦꯡꯕꯤꯔꯨꯈꯤꯒꯦ꯫" "ꯍꯣꯏ, ꯏꯟꯗꯣꯝꯆꯥ꯫" ꯍꯦꯟꯊꯣꯏꯕꯤꯁꯨ ꯊꯣꯛꯈ꯭ꯔꯦ꯫ ꯉꯥꯟꯕ ꯎꯪꯗꯨꯅ ꯂꯩꯔꯤ꯫ ꯑꯁꯨꯝꯅ ꯃꯇꯝ ꯍꯧꯈꯤꯕꯅ ꯊꯥꯖꯒ ꯄꯥꯏꯈꯣꯝꯕꯒꯤꯒ ꯂꯨꯍꯣꯡꯕꯁꯨ ꯃꯇꯝ ꯂꯦꯞꯅꯔꯤ꯫ ꯂꯨꯍꯣꯡꯕꯁꯨ ꯀꯨꯏꯁꯜꯂꯛꯇ꯭ꯔꯤ꯫ ꯊꯥꯖꯗꯤ ꯂꯨꯍꯣꯡꯕ ꯑꯁꯤ ꯃꯁꯥꯅ ꯌꯥꯖꯔꯝꯗꯦ꯫ ꯃꯣꯃꯣꯟꯇ ꯅꯣꯛꯂꯝꯕ ꯊꯥꯖꯒꯤ ꯃꯥꯏꯊꯣꯡꯗꯨ ꯉꯁꯤꯗꯤ ꯄꯤꯔꯥꯡꯅ ꯃꯍꯨꯠ ꯁꯤꯟꯈ꯭ꯔꯦ꯫ ꯃꯦꯝꯆꯥꯒ ꯔꯥꯖꯦꯟꯒꯁꯨ ꯃꯆꯥꯒꯤ ꯃꯇꯧꯗꯨ ꯅꯨꯡꯉꯥꯏꯕꯗꯤ ꯅꯠꯇꯦ꯫ ꯅꯨꯡꯊꯤꯜꯒꯤ ꯃꯇꯝꯅꯤ꯫ ꯃꯤꯁꯅꯥ ꯊꯥꯖꯍꯣꯏꯗ ꯂꯥꯛꯑꯝꯃꯤ꯫ ꯃꯦꯝꯆꯥꯁꯨ ꯏꯃꯨꯡꯗꯒꯤ ꯊꯣꯛꯂꯛꯏ꯫ ꯃꯤꯁꯅꯥ ꯂꯥꯛꯄꯗꯨ ꯎꯕꯗ, "ꯃꯤꯁꯅꯥ, ꯅꯪꯁꯨ ꯂꯥꯛꯏꯗꯅ꯫ ꯅꯪ ꯂꯥꯛꯄ ꯌꯥꯝꯅ ꯐꯔꯦ꯫ ꯑꯩꯈꯣꯏ ꯊꯥꯖꯗꯣ ꯉꯁꯤꯒꯤ ꯆꯥꯛ ꯆꯥꯗ꯭ꯔꯤꯕꯅꯤ꯫ ꯅꯪ ꯑꯃꯨꯛꯇ ꯊꯦꯝꯃꯒ ꯄꯤꯖꯧ꯫ ꯃꯥꯅ ꯇꯧꯔꯤꯁꯦ ꯏꯟꯗꯣꯝꯆꯥꯁꯨ ꯒ꯭ꯌꯥꯟ ꯇꯥꯗ꯭ꯔꯦ꯫ ꯂꯨꯍꯣꯡꯕꯁꯨ ꯀꯨꯏꯁꯤꯜꯂꯛꯇ꯭ꯔꯦ꯫" "ꯍꯣꯏ ꯏꯟꯗꯣꯝꯆꯥ, ꯑꯩ ꯊꯦꯝꯂꯒ ꯄꯤꯖꯔꯒꯦ꯫" "ꯍꯣꯏ, ꯅꯪꯁꯨ ꯈꯔ ꯇꯣꯏꯅ ꯂꯥꯛꯑꯣ꯫ ꯑꯩꯈꯣꯏꯗꯤ ꯃꯤꯁꯨ ꯂꯩꯖꯗꯦ꯫ ꯂꯨꯍꯣꯡꯕꯁꯤꯁꯨ ꯅꯈꯣꯏ ꯃꯌꯥꯝꯅ ꯆꯦꯟꯗꯧꯅꯤ꯫" "ꯍꯣꯏ ꯏꯟꯗꯣꯝꯆꯥ꯫" "ꯆꯪꯉꯣ, ꯆꯪꯉꯣ, ꯃꯥꯏ ꯀꯥꯗ ꯂꯩꯕꯅꯤ꯫" ꯃꯤꯁꯅꯥꯁꯨ ꯊꯥꯖ ꯀꯥ ꯇꯝꯅ ꯆꯪꯉꯛꯑꯝꯃꯤ꯫ ꯊꯥꯖ ꯀꯞꯇꯨꯅ ꯂꯩꯔꯝꯃꯤ꯫ ꯃꯤꯁꯅꯥ ꯊꯥꯖꯒꯤ ꯃꯇꯧꯗꯨ ꯎꯕꯗ ꯅꯨꯡꯉꯥꯏꯇꯅ, "ꯊꯥꯖ꯫" ꯊꯥꯖ ꯃꯄꯤꯗꯨ ꯇꯩꯊꯣꯛꯇꯨꯅ ꯃꯤꯁꯅꯥꯗ ꯌꯦꯡꯉꯛꯏ꯫ "ꯅꯪ ꯂꯥꯛꯏꯔꯣ? ꯆꯪꯉꯛꯑꯣ, ꯐꯝꯃꯨ ꯂꯥꯛꯑꯣ꯫" ꯃꯤꯁꯅꯥ ꯆꯪꯉꯛꯇꯨꯅ ꯊꯥꯖꯒꯤ ꯃꯅꯥꯛꯇ ꯐꯝꯊꯔꯛꯏ꯫ "ꯊꯥꯖ, ꯅꯪ ꯑꯗꯨꯃꯥꯏ ꯁꯨꯝ ꯀꯞꯂ ꯂꯩꯔꯗꯤ ꯅꯁꯥꯗꯨ ꯌꯥꯔꯔꯣꯏ꯫ ꯑꯩꯁꯨ ꯅꯪꯒꯤ ꯅꯇꯧꯁꯦ ꯌꯦꯡꯕ ꯉꯝꯗ꯭ꯔꯦ꯫" "ꯃꯤꯁꯅꯥ, ꯏꯁꯣꯔ ꯃꯥꯅ ꯑꯩꯒꯤꯗꯤ ꯅꯨꯡꯉꯥꯏꯕ ꯁꯔꯨꯛ ꯇꯝꯕꯤꯔꯝꯗ꯭ꯔ ꯃꯥꯜꯂꯦ꯫ ꯅꯨꯡꯁꯤꯕ ꯃꯥꯒꯤ ꯃꯀꯥꯗ ꯄꯨꯟꯁꯤ ꯆꯨꯞꯄ ꯍꯤꯡꯖꯒꯦ ꯈꯟꯖꯔꯨꯏ꯫ ꯑꯗꯨꯕꯨ ꯂꯥꯏꯔ ꯏꯅꯥꯛ ꯈꯨꯟꯕꯒꯤ ꯄꯥꯜꯅ ꯈꯥꯛꯈꯤꯕꯅ ꯅꯨꯡꯁꯤꯕ ꯃꯥꯕꯨ ꯊꯥꯗꯣꯛꯂꯝ ꯂꯝꯂꯥꯟꯕ ꯃꯥꯒꯤ ꯃꯀꯥꯗ ꯄꯨꯟꯁꯤꯁꯦ ꯂꯦꯜꯂꯨꯔꯣ ꯇꯝꯂ ꯃꯥꯜꯂꯦ꯫ ꯊꯥꯖ, ꯁꯦ, ꯀꯞꯀꯅꯨ ꯇꯣꯛꯑꯣꯕ꯫ ꯅꯪꯅ ꯂꯨꯍꯣꯡꯕꯁꯦ ꯄꯥꯝꯗ꯭ꯔꯗꯤ ꯑꯩ ꯗꯣꯛꯇꯔ ꯄꯥꯏꯈꯣꯝꯕ ꯃꯅꯥꯛꯇ ꯆꯠꯇꯨꯅ ꯍꯥꯏꯖꯔꯨꯒꯦ, ꯂꯨꯍꯣꯡꯕꯁꯦ ꯌꯥꯕꯤꯔꯛꯀꯅꯨ ꯍꯥꯏꯅ꯫ ꯃꯤꯁꯅꯥ, ꯃꯗꯨꯒꯤ ꯃꯇꯝ ꯍꯦꯟꯈ꯭ꯔꯦ꯫ ꯕꯥꯔꯇꯣꯟ ꯆꯠꯄ ꯂꯣꯏꯈ꯭ꯔꯦ꯫ ꯂꯨꯍꯣꯡꯕꯁꯤ ꯀꯥꯏꯕꯗ ꯏꯃꯨꯡ ꯑꯅꯤꯅ ꯃꯤꯌꯥꯝ ꯃꯃꯥꯡꯗ ꯆꯣꯞꯄ ꯏꯀꯥꯏꯕ ꯅꯪꯒꯗꯕꯗꯣ ꯑꯩ ꯈꯪꯉꯦ꯫ ꯑꯗꯨꯗꯤ ꯍꯥꯏꯌꯨ, ꯅꯪꯒꯤ ꯑꯋꯥꯕꯁꯤ ꯐꯅꯕ ꯑꯩ ꯀꯩꯗꯧ ꯍꯥꯏꯕꯅꯣ? ꯅꯪꯅ ꯑꯗꯨꯝꯅ ꯇꯧꯔꯒ ꯑꯩ ꯌꯦꯡꯕ ꯉꯝꯗꯤꯌꯦ꯫ ꯃꯤꯁꯅꯥ, ꯗꯥ ꯉꯥꯟꯕ ꯌꯨꯝꯗ ꯊꯣꯛꯂꯛꯂꯒ ꯑꯩꯕꯨ ꯁꯣꯏꯗꯅ ꯍꯪꯒꯅꯤ꯫ ꯃꯇꯝꯗꯣ ꯅꯪꯅ ꯗꯥ ꯉꯥꯟꯕꯕꯨ ꯊꯦꯝꯖꯤꯟꯕꯤꯌꯨꯀꯣ꯫ ꯁꯣꯝꯗ ꯂꯨꯍꯣꯡꯕ ꯅꯛꯁꯤꯜꯂꯛꯂꯕꯅꯤꯅ ꯄꯥꯏꯈꯣꯝꯕꯁꯨ ꯃꯌꯨꯝꯗ ꯂꯩꯔꯦ꯫ ꯏꯕꯦꯝꯍꯜꯗꯤ ꯃꯃꯧ ꯂꯥꯛꯀꯅꯤ ꯈꯟꯕꯗ ꯍꯔꯥꯎꯖꯔꯤ꯫ ꯆꯥꯔꯂꯦꯁꯁꯨ ꯄꯥꯏꯈꯣꯝꯕ ꯍꯣꯏꯗ ꯂꯥꯛꯑꯝꯃꯤ꯫ ꯏꯕꯦꯝꯍꯜ ꯆꯥꯔꯂꯦꯁ ꯂꯥꯛꯄ ꯎꯕꯗ ꯅꯣꯛꯐꯦꯠ ꯇꯧꯅ, "ꯏꯕꯨꯡꯉꯣ ꯆꯥꯔꯂꯦꯁ, ꯅꯪ ꯂꯥꯛꯏꯗꯅ, ꯆꯪꯉꯣ, ꯆꯪꯉꯣ꯫" "ꯏꯃꯥ, ꯑꯩꯈꯣꯏ ꯃꯔꯨꯞ ꯄꯥꯏꯈꯣꯝꯕꯕꯨ ꯂꯩꯕ ꯅꯠꯇ꯭ꯔꯣ?" "ꯍꯣ, ꯂꯩꯕꯅꯦ, ꯃꯥꯒꯤ ꯀꯥꯗ ꯆꯪꯉꯨ꯫ ꯏꯃꯥꯅꯦ, ꯍꯩ ꯃꯍꯤꯒ ꯁꯦꯝꯕꯤꯔꯛꯀꯦ꯫" "ꯍꯣꯏ, ꯏꯃꯥ꯫" ꯑꯁꯤ ꯍꯥꯏꯔꯒ ꯆꯥꯔꯂꯦꯁ ꯄꯥꯏꯈꯣꯝꯕ ꯔꯨꯝ ꯇꯝꯅ ꯂꯥꯛꯑꯝꯃꯤ꯫ ꯄꯥꯏꯈꯣꯝꯕ ꯃꯣꯃꯣꯟ ꯃꯣꯃꯣꯟ ꯅꯣꯛꯇꯨꯅ ꯊꯥꯖꯒꯤ ꯋꯥꯈꯜ ꯈꯟꯗꯨꯅ ꯂꯩꯔꯝꯃꯤ꯫ ꯆꯥꯔꯂꯦꯁ ꯊꯣꯡꯖꯤꯟꯗ ꯂꯦꯞꯇꯨꯅ, "ꯑꯃꯨꯛꯇ ꯆꯪꯖꯔꯛꯀꯦ ꯌꯥꯕ꯭ꯔꯣ?" ꯄꯥꯏꯈꯣꯝꯕꯁꯨ ꯌꯦꯡꯊꯣꯔꯛꯏ꯫ ꯆꯥꯔꯂꯦꯁ ꯑꯣꯏꯔꯝꯃꯤ꯫ "ꯆꯪꯉꯣ ꯀꯩꯅꯣ, ꯑꯃꯨꯛ ꯆꯪꯖꯔꯛꯀꯦ ꯍꯥꯏꯗ꯭ꯔꯁꯨ꯫" "ꯑꯩꯗꯤ ꯅꯪꯁꯦ ꯄꯥꯈꯪ ꯁꯥꯔꯤ ꯑꯣꯏꯗꯅ ꯑꯗꯨꯝ ꯂꯩꯔꯗꯕꯣꯏ ꯅꯤꯡꯕꯅꯦ꯫ ꯑꯗꯨꯒꯗꯤ ꯌꯥꯝ ꯊꯥꯖꯗꯅ ꯌꯦꯅꯤꯡ ꯆꯣꯡꯉꯛꯄꯩ ꯋꯥꯅꯤ꯫ ꯀꯃꯥꯏꯅ ꯇꯧꯅꯤ ꯑꯩꯗꯤ? ꯄꯨꯡꯉꯛ ꯍꯦꯛ ꯉꯛꯏ꯫ ꯀꯃꯥꯏ ꯌꯦꯅꯤꯡ ꯆꯣꯡꯂꯛꯂꯤꯕꯅꯣ ꯍꯥꯏꯕ ꯑꯩꯁꯨ ꯈꯪꯍꯧꯗ꯭ꯔꯦ꯫ ꯑꯗꯣ ꯈꯪꯅꯕꯗꯤ ꯀꯌꯥꯝ ꯀꯨꯏꯔꯒꯦ? ꯅꯪꯅ ꯅꯨꯡꯁꯤ ꯀꯥꯏꯅ ꯍꯥꯏꯕꯗꯨꯅꯦ ꯑꯩꯅ ꯌꯥꯝ ꯌꯦꯡꯅꯤꯡꯂꯤꯁꯦ꯫" "ꯀꯥꯏꯗꯩ ꯈꯪꯅꯕꯅꯣꯗ? ꯏꯃꯥꯍꯣꯏ ꯃꯥꯡꯒꯣꯟ ꯀꯥꯍꯜꯂꯨꯕꯅꯦ꯫" "ꯀꯩꯅꯣ ꯍꯥꯏꯁꯤꯕꯣ? ꯅꯕꯥꯅꯤ ꯀꯣꯏꯅꯕ ꯅꯠꯇ꯭ꯔꯣ ꯍꯥꯏꯁꯤꯕꯣ?" "ꯅꯠꯇꯦꯃꯤ, ꯑꯉꯥꯡꯗꯨꯗ ꯀꯃꯥꯏ ꯅꯨꯡꯁꯤ ꯍꯥꯏꯗꯣꯏꯅꯣ? ꯌꯥꯔꯛꯇ꯭ꯔꯗꯤ ꯑꯃꯨꯛ ꯏꯆꯣꯞ ꯆꯣꯞꯅꯅꯕ꯫ ꯅꯪꯒꯤꯁꯤꯗꯤ ꯖꯥꯠ ꯑꯃꯅꯤꯍꯦ꯫ ꯑꯗꯣ ꯐꯣꯇꯣꯒ ꯌꯥꯎꯕ꯭ꯔꯣ? ꯑꯩꯈꯣꯏꯁꯨ ꯑꯝꯇ ꯌꯦꯡꯖꯒꯦꯗꯅ꯫ ꯌꯥꯎꯗꯦꯃꯤ, ꯍꯌꯦꯡ ꯂꯨꯍꯣꯡꯕꯗ ꯑꯣꯏꯅ ꯌꯦꯡꯉꯣ꯫ ꯍꯣ, ꯂꯨꯍꯣꯡꯕꯗꯗꯤ ꯅꯪꯅ ꯍꯥꯏꯗ꯭ꯔꯁꯨ ꯌꯦꯡꯂꯅꯤ꯫ ꯑꯦꯗꯚꯥꯟꯁ ꯑꯣꯏꯅ ꯌꯦꯡꯒꯦ ꯍꯥꯏꯕꯩ ꯋꯥꯅꯤ꯫ ꯑꯁꯨꯝꯅ ꯋꯥꯔꯤ ꯁꯥꯗꯨꯅ ꯂꯩꯔꯤꯉꯩ ꯏꯕꯦꯝꯍꯜ ꯍꯩ ꯃꯍꯤ ꯄꯨꯗꯨꯅ ꯆꯪꯉꯛꯏ꯫ ꯏꯕꯨꯡꯉꯣ ꯆꯥꯔꯂꯦꯁ, ꯁꯦ, ꯍꯩ ꯃꯍꯤ ꯄꯥꯏꯌꯣ꯫ ꯆꯥꯔꯂꯦꯁ ꯍꯩ ꯃꯍꯤꯗꯨ ꯂꯧꯗꯨꯅ ꯅꯣꯛꯐꯦꯠ ꯇꯧꯅ, ꯏꯃꯥꯁꯦ ꯍꯥꯟꯅꯗꯒꯤ ꯌꯥꯝ ꯀꯟꯈꯠꯂꯝꯃꯤ꯫ ꯃꯃꯧ ꯂꯥꯛꯑꯝꯗꯥꯏ ꯑꯣꯏꯗꯧꯔꯤꯔꯥ ꯈꯪꯗꯦꯅꯦ꯫ ꯍꯧꯖꯤꯛꯇꯤꯅꯦ, ꯏꯃꯥꯅ ꯄꯥꯝꯖꯕ ꯏꯃꯧꯁꯨ ꯂꯥꯛꯀꯗꯧꯔꯦ꯫ ꯀꯩꯗꯧꯕꯩ ꯁꯣꯟꯖꯔꯨꯅꯤꯒꯦ? ꯅꯣꯏ ꯋꯥꯔꯤ ꯁꯥꯎꯀꯣ, ꯃꯄꯥꯟꯗ ꯃꯤ ꯂꯥꯛꯄ ꯃꯥꯜꯂꯤ꯫ ꯏꯃꯥ ꯑꯃꯨꯛꯇ ꯌꯦꯡꯂꯨꯒꯦ꯫ ꯍꯣꯏ, ꯏꯃꯥ꯫ ꯆꯥꯔꯂꯦꯁ ꯄꯥꯏꯈꯣꯝꯕꯗ ꯌꯦꯡꯗꯨꯅ, ꯍꯌꯦꯡ ꯂꯨꯍꯣꯡꯕꯒꯤ ꯃꯥꯟꯇꯣꯞ ꯃꯌꯥꯏꯗ ꯐꯝꯕꯗꯣ ꯋꯥꯗꯤ ꯋꯥꯕꯅꯤꯍꯦ꯫ ꯈꯣꯡ ꯁꯥꯖꯤꯡꯒ ꯍꯧꯕꯅꯤ꯫ ꯑꯗꯣ ꯅꯪ ꯈꯔꯗꯤ ꯆꯦꯛꯁꯤꯜꯂꯣ꯫ ꯀꯩꯒꯤ? ꯑꯉꯥꯡ ꯂꯧꯕꯁꯦ ꯌꯥꯝ ꯋꯥꯏ ꯍꯥꯏꯅꯕꯅꯤ꯫ ꯑꯁꯨꯝꯅ ꯅꯣꯛ ꯅꯣꯛꯇꯨꯅ ꯋꯥꯔꯤ ꯀꯌꯥ ꯁꯥꯟꯅꯔꯤ꯫ ꯑꯁꯨꯝꯅ ꯃꯇꯝ ꯃꯥꯅ ꯍꯧꯈꯤꯕꯅ ꯊꯥꯖꯒꯤ ꯍꯩꯖꯤꯡꯄꯣꯠ ꯅꯨꯃꯤꯠꯅꯤ꯫ ꯂꯩꯀꯥꯏꯒꯤ ꯂꯩꯁꯥꯕꯤ ꯃꯌꯥꯝ ꯑꯃꯁꯨ ꯂꯥꯛꯇꯨꯅ ꯂꯥꯡꯂꯤ꯫ ꯊꯥꯖꯗꯤ ꯃꯈꯣꯏꯅ ꯂꯥꯡꯂꯤꯕꯗꯨ ꯆꯪꯗꯦ꯫ ꯄꯤꯡꯀꯤ ꯅꯣꯛꯂꯒ, "ꯀꯩꯅꯣ ꯑꯩꯈꯣꯏ ꯀꯩꯅꯥꯁꯤꯕꯣ ꯑꯗꯨꯝ ꯎꯪꯂꯒ ꯂꯩꯔꯤꯁꯤꯕꯣ? ꯃꯤꯈꯣꯏ ꯀꯩꯅꯥꯗꯤ ꯂꯨꯍꯣꯡꯉꯝꯗꯥꯏꯁꯦ ꯋꯥꯈꯜ ꯌꯥꯝ ꯅꯨꯡꯉꯥꯏ ꯍꯥꯏꯅꯩ꯫" ꯆꯟ ꯅꯣꯛꯐꯦꯠ, "ꯍꯟꯗꯛ ꯑꯩꯈꯣꯏꯒꯤ ꯊꯥꯕꯜꯒꯤ ꯗꯣꯅꯦꯁꯟ ꯆꯠꯄꯗ ꯄꯩꯁꯥ ꯌꯥꯝꯅ ꯍꯥꯞꯄꯛꯑꯦ ꯍꯥꯏꯗꯤ ꯑꯩꯈꯣꯏ ꯊꯥꯖꯗ ꯍꯣꯞ ꯆꯥꯕꯩ ꯑꯣꯏꯔꯝꯃꯦꯗꯅ꯫" ꯊꯣꯏꯕꯤꯁꯅꯥ ꯅꯣꯛꯂꯒ, "ꯑꯩꯁꯨ ꯆꯤꯡꯗꯤ ꯆꯤꯡꯅꯈꯤꯕꯅꯤ, ꯊꯥꯖꯗ ꯃꯤꯠꯌꯦꯡ ꯑꯃ ꯇꯧꯋꯦꯅ꯫" ꯆꯟ ꯅꯣꯛꯇꯨꯅ, "ꯆꯤꯡꯅꯅꯤ ꯅꯪꯗꯤ꯫" ꯄꯤꯡꯀꯤ ꯊꯥꯖꯗ ꯌꯦꯡꯗꯨꯅ, "ꯊꯥꯖ, ꯅꯪꯁꯨ ꯈꯔ ꯅꯣꯛꯎꯕ, ꯑꯩꯈꯣꯏꯗ ꯁꯨꯝ ꯅꯣꯛꯂꯒ ꯂꯩꯔꯦ꯫" ꯃꯤꯁꯅꯥ ꯃꯔꯛ ꯊꯠꯅ, "ꯃꯤ ꯃꯌꯨꯝ ꯊꯥꯗꯣꯛꯂꯒ ꯆꯠꯇꯣꯔꯦ, ꯋꯥꯈꯜ ꯅꯨꯡꯉꯥꯏꯖꯗ꯭ꯔꯤꯅꯤ꯫ ꯅꯣꯏꯁꯨ ꯃꯇꯝ ꯂꯥꯛꯂꯒꯅꯦ ꯈꯪꯂꯛꯈꯤꯅꯤ꯫" ꯆꯟ ꯅꯣꯛꯇꯨꯅ, "ꯑꯩꯈꯣꯏꯗꯤꯅꯦ ꯁꯨꯛꯀꯞ ꯍꯦꯛ ꯀꯞꯄꯤꯔꯣꯏ꯫ ꯊꯋꯥꯏꯅ ꯈꯣꯏꯗꯥꯖꯕ ꯅꯨꯡꯁꯤꯕ ꯃꯥꯒꯤ ꯃꯅꯥꯛꯇ ꯆꯠꯄꯕꯨ ꯀꯞꯄꯒ ꯆꯠꯀꯗ꯭ꯔꯣ? ꯑꯩꯈꯣꯏꯗꯤ ꯅꯣꯛ ꯅꯣꯛꯇꯨꯅ ꯆꯠꯅꯤ꯫" ꯆꯟꯒꯤ ꯋꯥꯗꯨꯗ ꯊꯥꯖꯗꯤ ꯍꯦꯟꯅ ꯊꯃꯣꯏ ꯀꯥꯏꯕ ꯍꯥꯏꯕꯗꯨ ꯑꯣꯏꯔꯦ꯫ ꯃꯤꯁꯅꯥꯁꯨ ꯊꯥꯖꯒꯤ ꯃꯑꯣꯡꯗꯨ ꯈꯪꯂꯗꯨꯅ, "ꯌꯥꯔꯦꯗ ꯅꯨꯄꯤꯁꯥ, ꯆꯥꯅꯕꯁꯦ ꯂꯣꯏ ꯏꯪꯈꯤ ꯇꯥꯔꯦ꯫ ꯍꯥꯟꯅ ꯆꯥꯔꯁꯤ, ꯀꯣꯟꯅ ꯋꯥꯔꯤꯗꯣ ꯁꯥꯔꯣ꯫" ꯍꯣꯏꯅꯦ, ꯋꯥꯔꯤꯗ ꯃꯨꯜꯂꯤꯉꯩ ꯑꯆꯥꯄꯣꯠꯀ ꯀꯥꯎꯏ꯫" ꯑꯁꯤ ꯍꯥꯏꯗꯨꯅ ꯄꯨꯟꯅ ꯅꯣꯛꯇꯨꯅ ꯑꯆꯥꯄꯣꯠꯇꯨ ꯆꯥꯔꯝꯃꯤ꯫ ꯁꯣꯝꯗ ꯆꯥꯎꯊꯣꯏꯁꯨ ꯊꯕꯛ ꯍꯜꯂꯛꯑꯝꯃꯤ꯫ ꯔꯥꯙꯥꯁꯨ ꯃꯄꯨꯔꯣꯏꯕ ꯍꯜꯂꯛꯄꯒꯤ ꯒꯥꯔꯤ ꯃꯈꯣꯜ ꯇꯥꯕꯗ ꯏꯃꯨꯡꯗꯒꯤ ꯊꯣꯛꯂꯛꯏ꯫ ꯆꯥꯎꯊꯣꯏ ꯃꯥꯒꯤ ꯅꯨꯄꯤꯗ ꯌꯦꯡꯗꯨꯅ, "ꯏꯁꯤꯡ ꯒ꯭ꯂꯥꯁ ꯑꯝꯇ ꯄꯨꯔꯛꯎꯍꯦ꯫" "ꯍꯣꯏ, ꯍꯣꯏ, ꯑꯩ ꯂꯧꯊꯣꯛꯆꯔꯨꯈꯤꯒꯦ꯫" ꯑꯁꯤ ꯍꯥꯏꯔꯒ ꯏꯃꯨꯡꯗ ꯆꯪꯈꯤ꯫ ꯉꯥꯏꯍꯥꯛꯀꯤ ꯃꯇꯨꯡ ꯔꯥꯙꯥ ꯏꯁꯤꯡ ꯒ꯭ꯂꯥꯁ ꯑꯃ ꯄꯥꯏꯗꯨꯅ ꯊꯣꯛꯂꯛꯏ꯫ "ꯃꯣꯏ ꯄꯥꯕꯨꯡ, ꯏꯁꯤꯡ ꯍꯥꯏꯗꯣ ꯁꯤꯗ ꯂꯩꯖꯔꯦ꯫" ꯆꯥꯎꯊꯣꯏ ꯏꯁꯤꯡꯗꯨ ꯂꯧꯗꯨꯅ ꯊꯛꯏ꯫ "ꯃꯃꯥ, ꯉꯁꯤꯁꯤ ꯔꯥꯖꯦꯟ ꯃꯆꯥꯅꯨꯄꯤꯒꯤ ꯍꯩꯖꯤꯡꯄꯣꯠꯅꯤ ꯍꯥꯏꯅꯦ꯫" "ꯀꯩꯅꯣꯅꯦ ꯍꯥꯏꯔꯤꯁꯤꯕꯣ? ꯑꯁꯦꯡꯕ꯭ꯔꯣ ꯃꯣꯏ ꯄꯥꯕꯨꯡ?" "ꯉꯁꯥꯏ ꯊꯕꯛ ꯆꯠꯄꯗ ꯄꯣꯠ ꯂꯩꯒꯦꯅ ꯗꯨꯀꯥꯟꯗ ꯀꯨꯝꯊꯔꯨꯕꯗꯅꯦ, ꯈꯨꯔꯥꯃꯪꯒꯤꯗꯣ ꯊꯦꯡꯅꯩ꯫ ꯃꯥꯅ ꯍꯥꯏꯔꯝꯕꯅꯤ꯫" "ꯏꯁ, ꯑꯩ ꯅꯤꯡꯕꯗꯨ ꯍꯦꯛ ꯊꯨꯡꯉꯤꯗ꯫ ꯏꯁꯣꯔ ꯂꯩꯀꯣ, ꯃꯣꯏ ꯄꯥꯕꯨꯡ, ꯏꯁꯣꯔ ꯂꯩ꯫ ꯍꯧꯖꯤꯛꯇꯤ ꯏꯕꯨꯡꯉꯣꯒ ꯂꯤꯟꯊꯣꯏꯒꯒꯤ ꯃꯔꯛꯇ ꯌꯦꯠꯄꯤꯅꯕ ꯂꯩꯇ꯭ꯔꯦ꯫ ꯏꯕꯨꯡꯉꯣ ꯍꯦꯛ ꯊꯣꯛꯂꯛꯄꯒꯅꯦ, ꯂꯩꯕꯥꯛ ꯄꯨꯝꯖꯥꯎ ꯊꯤꯜꯅ ꯆꯥꯎꯅ ꯍꯣꯡꯗꯣꯛꯀꯦ꯫" "ꯃꯃꯥ, ꯅꯪꯅꯗꯤ ꯍꯔꯥꯎꯔꯤꯕ, ꯑꯩꯅ ꯁꯣꯝꯗ ꯃꯊꯥ ꯁꯥꯔꯤ꯫" "ꯍꯣ, ꯀꯩꯒꯤ ꯃꯊꯥꯅꯣ? ꯍꯧꯖꯤꯛꯇꯤ ꯃꯊꯥ ꯁꯥꯅꯤꯡꯉꯥꯏ ꯑꯣꯏꯗ꯭ꯔꯦ꯫ ꯀꯥꯟꯅꯗꯦ ꯃꯣꯏ ꯄꯥꯕꯨꯡ꯫ ꯉꯁꯤꯗꯤꯅꯦ, ꯌꯦꯟꯖꯥꯡ ꯑꯍꯥꯎꯕ ꯑꯃ ꯊꯣꯡꯂꯒ ꯑꯗꯨꯝ ꯆꯥꯊꯣꯛꯁꯦ꯫" "ꯑꯩꯗꯤ ꯏꯀꯥꯎ ꯀꯥꯎꯏ꯫ ꯒꯥꯔꯤꯗ ꯉꯥ ꯌꯥꯎꯍꯧꯕꯅꯤ, ꯑꯃꯨꯛꯇ ꯂꯧꯁꯤꯜꯂꯨꯆꯣ꯫" "ꯍꯣꯏ, ꯍꯣꯏ, ꯑꯩ ꯂꯧꯁꯤꯟꯖꯔꯨꯈꯤꯒꯦ꯫" ꯑꯁꯤ ꯍꯥꯏꯔꯒ ꯆꯠꯈꯤꯔꯝꯃꯤ꯫ ꯑꯁꯨꯝꯅ ꯊꯥꯖꯒꯤ ꯂꯨꯍꯣꯡꯕ ꯅꯨꯃꯤꯠꯅꯤ꯫ ꯊꯥꯖ ꯀꯨꯟꯗꯣ ꯂꯦꯡꯅꯕꯅꯤ ꯍꯥꯏꯗꯨꯅ ꯀꯦꯕꯤꯔꯤ꯫ ꯀꯦꯕꯁꯨ ꯂꯣꯏꯔꯗꯨꯅ ꯀꯨꯟꯗꯣ ꯂꯦꯡꯅꯕ ꯍꯥꯏꯗꯨꯅ ꯃꯥꯟꯇꯣꯞ ꯃꯌꯥꯏꯗ ꯊꯣꯛꯂꯛꯂꯤ꯫ ꯊꯥꯖꯒꯤ ꯃꯥꯏꯊꯣꯡꯗꯨ ꯉꯁꯤꯗꯤ ꯀꯌꯥꯗ ꯅꯤꯡꯊꯤꯖꯈ꯭ꯔꯕ꯫ ꯌꯦꯡꯂꯤ ꯃꯈꯩ ꯄꯦꯟꯕ ꯅꯥꯏꯗ꯭ꯔꯤ꯫ ꯑꯎꯕꯁꯤꯡꯅ ꯊꯥꯖꯕꯨ ꯎꯔꯒ ꯃꯃꯤꯠ ꯀꯨꯞꯇꯅ ꯌꯦꯡꯅꯔꯤ꯫ ꯊꯥꯖꯁꯨ ꯀꯨꯟꯗꯣ ꯂꯦꯡꯅꯕ ꯍꯥꯏꯗꯨꯅ ꯐꯝꯈ꯭ꯔꯦ꯫ ꯑꯉꯥꯡ ꯑꯃꯅ ꯀꯨꯟꯗꯣ ꯃꯌꯥꯝꯗꯨꯗꯒꯤ ꯈ꯭ꯋꯥꯏꯗꯩ ꯐꯖꯕ ꯀꯨꯟꯗꯣ ꯑꯃ ꯈꯟꯗꯨꯅ ꯊꯥꯖꯗ ꯄꯤꯔꯝꯃꯤ꯫ ꯊꯥꯖ ꯀꯨꯟꯗꯣ ꯑꯗꯨꯗ ꯃꯨꯟꯅ ꯌꯦꯡꯗꯨꯅ, "ꯗꯥ, ꯏꯈꯨꯠꯁꯤꯅ ꯂꯦꯡꯕ ꯀꯨꯟꯗꯣ ꯄꯔꯦꯡꯁꯦ ꯄꯥꯝꯃꯨꯡ ꯉꯛꯁꯝꯗ ꯍꯨꯛꯆꯒꯦ ꯈꯟꯖꯈꯤꯕꯅꯤ꯫ ꯑꯗꯨꯕꯨ ꯅꯣꯡꯗꯝꯕ ꯃꯥꯅ ꯇꯥꯏꯌꯣꯅ ꯇꯝꯕꯤꯔꯝꯂꯦ꯫ ꯉꯁꯤꯗꯤ ꯏꯈꯨꯠꯁꯤꯅ ꯂꯝꯂꯥꯟꯕ ꯃꯍꯥꯛꯀꯤꯗꯃꯛ ꯂꯦꯡꯂꯔꯦ꯫" ꯑꯁꯤ ꯈꯟꯗꯨꯅ ꯈꯥꯝꯕ ꯌꯥꯗꯅ ꯆꯦꯟꯊꯔꯛꯂꯤ ꯃꯤꯠꯀꯤ ꯄꯤ ꯃꯍꯥꯛꯁꯨ꯫ ꯀꯦꯃꯦꯔꯥꯃꯦꯟꯗꯨꯅ ꯊꯥꯖꯒꯤ ꯐꯣꯇꯣ ꯂꯧꯔꯤ꯫ ꯑꯁꯨꯝꯅ ꯀꯨꯟꯗꯣ ꯂꯦꯡꯕ ꯑꯗꯨꯁꯨ ꯂꯣꯏꯔꯗꯨꯅ ꯊꯥꯖ ꯃꯥꯒꯤ ꯀꯥꯗ ꯆꯪꯉꯛꯏ꯫ ꯐꯃꯨꯡꯗꯨꯗ ꯐꯝꯗꯨꯅ ꯃꯤꯠꯂꯨ ꯄꯤꯔꯥꯡ ꯁꯤꯟꯊꯗꯨꯅ, "ꯗꯥ, ꯅꯪ ꯑꯩꯕꯨ ꯋꯥꯔꯧꯒꯅꯨꯀꯣ꯫ ꯉꯁꯤꯗꯤ ꯏꯃꯥ ꯕꯕꯥꯒꯤ ꯌꯥꯊꯪ ꯄꯨꯗꯨꯅ ꯈꯨꯡꯒꯪ ꯑꯁꯦ ꯊꯥꯗꯣꯛꯇꯨꯅ ꯆꯠꯄ ꯇꯥꯔꯦꯗ꯫ ꯅꯪꯒꯤ ꯅꯨꯡꯁꯤꯕꯗꯤ ꯊꯃꯣꯏꯅꯨꯡ ꯑꯁꯤꯗ ꯑꯁꯨꯃꯛ ꯂꯩꯔꯁꯅꯨ꯫" ꯑꯁꯤ ꯍꯥꯏꯗꯨꯅ ꯈꯥꯡꯕ ꯉꯝꯗ ꯄꯦꯟꯅ ꯀꯞꯆꯔꯤ꯫ ꯇꯟꯖꯥꯗꯨꯗ ꯃꯤꯁꯅꯥꯁꯨ ꯆꯪꯉꯛꯏ꯫ ꯃꯤꯁꯅꯥ ꯊꯥꯖꯒꯤ ꯃꯅꯥꯛ ꯆꯪꯉꯛꯇꯨꯅ, "ꯐꯤꯔꯣꯜ ꯍꯣꯡꯗꯣꯛꯇ꯭ꯔꯤꯕꯣ? ꯑꯁꯣꯝꯗꯅ ꯆꯥꯛ ꯊꯤꯕ ꯂꯣꯏꯍꯧꯔꯦ꯫" ꯊꯥꯖ ꯈꯥꯡꯕ ꯉꯝꯗ ꯃꯤꯁꯅꯥꯕꯨ ꯀꯣꯟꯗꯨꯅ ꯄꯦꯟꯅ ꯀꯞꯆꯔꯝꯃꯤ꯫ "ꯃꯤꯁꯅꯥ, ꯑꯩ ꯌꯥꯝꯅ ꯋꯥꯔꯦ꯫ ꯑꯩ ꯈꯥꯡꯕ ꯉꯝꯗ꯭ꯔꯦ꯫ ꯀꯔꯤꯒꯤꯅꯣ ꯏꯁꯣꯔ ꯃꯥꯅ ꯑꯩꯒꯤ ꯂꯥꯏꯕꯛꯇ ꯑꯁꯨꯛ ꯊꯤꯅ ꯇꯝꯕꯤꯔꯝꯃꯤꯕꯁꯦ? ꯀꯔꯤꯒꯤꯅꯣ? ꯑꯩ ꯀꯅꯥꯗ ꯀꯔꯤ ꯂꯥꯟꯈꯤꯕꯅ ꯑꯩꯕꯨ ꯑꯁꯨꯛ ꯋꯥꯍꯟꯕꯤꯔꯤꯕꯅꯣ? ꯑꯩ ꯌꯥꯝ ꯋꯥꯔꯦ꯫" "ꯊꯥꯖ, ꯄꯨꯝꯅꯃꯛꯁꯦ ꯂꯥꯏꯕꯛꯇ ꯇꯝꯂꯝꯕꯅꯦ ꯍꯥꯏꯅ ꯈꯜꯂꯣ꯫ ꯍꯧꯖꯤꯛꯇꯤ ꯅꯪꯒꯤ ꯑꯅꯧꯕ ꯄꯨꯟꯁꯤ ꯑꯃ ꯍꯧꯒꯗꯧꯔꯕꯅꯦ꯫ ꯍꯧꯈꯤꯕ ꯄꯨꯝꯕ ꯀꯥꯎꯊꯣꯛꯂꯣ꯫" "ꯃꯤꯁꯅꯥ, ꯍꯧꯈꯤꯕꯁꯤꯡꯗꯣ ꯀꯔꯝꯅꯗꯤ ꯀꯥꯎꯒꯅꯤ? ꯀꯥꯎꯒꯦ ꯈꯜꯂꯒ ꯍꯦꯟꯅ ꯍꯦꯟꯅ ꯅꯤꯡꯁꯤꯡꯍꯜꯂꯦ꯫ ꯃꯤꯁꯅꯥ, ꯃꯥꯕꯨ ꯀꯥꯎꯕ ꯉꯝꯕꯒꯤ ꯊꯧꯅꯥ ꯏꯁꯣꯔ ꯃꯍꯥꯛꯅ ꯑꯩꯒꯤ ꯏꯄꯝꯗ ꯄꯤꯕꯤꯔꯝꯗ꯭ꯔꯦ, ꯃꯤꯁꯅꯥ꯫ ꯅꯪ ꯅꯤꯡꯁꯤꯡꯂꯤꯕ꯭ꯔꯥ? ꯑꯩꯈꯣꯏ ꯂꯧꯕꯨꯛ ꯂꯝꯍꯥꯡꯗ ꯀꯣꯏꯆꯦꯟ ꯆꯦꯟꯗꯨꯅ ꯁꯥꯟꯅꯖꯔꯛꯈꯤꯕ?" ꯃꯦꯝꯆꯥ ꯆꯥꯛ ꯆꯥꯕꯒꯤ ꯃꯆꯥꯕꯨ ꯀꯧꯕ ꯆꯪꯉꯛꯏ꯫ ꯊꯥꯖꯒ ꯃꯤꯁꯅꯥꯒ ꯀꯣꯟꯗꯨꯅ ꯀꯞꯇꯨꯅ ꯂꯩꯔꯝꯕꯗꯨ ꯎꯕꯗ, "ꯅꯣꯏꯕꯨ ꯀꯞꯇꯅ ꯑꯃꯨꯛ ꯂꯩꯔꯕꯣ ꯇꯧꯔꯤꯗꯨꯕꯣ? ꯆꯥꯛꯁꯦ ꯆꯥꯊꯣꯛꯎꯔꯁꯤ ꯂꯥꯎꯗꯅ꯫" ꯊꯥꯖꯒ ꯃꯤꯁꯅꯥꯒ ꯀꯣꯟꯅꯔꯝꯕꯗꯨ ꯊꯥꯗꯣꯛꯅꯩ꯫ ꯃꯤꯁꯅꯥ ꯃꯄꯤꯗꯨ ꯇꯩꯊꯣꯛꯇꯨꯅ, "ꯑꯣ ꯏꯟꯗꯣꯝꯆꯥ, ꯂꯥꯎ ꯂꯥꯎ, ꯃꯤ ꯉꯥꯏꯅꯍꯧꯔꯕꯅꯤ꯫ ꯉꯥꯏꯍꯥꯛ ꯂꯩꯔꯗꯤꯅꯦ, ꯀꯦꯕꯒꯤ ꯃꯤꯁꯨ ꯂꯥꯛꯂꯅꯤ꯫" ꯑꯁꯤ ꯍꯥꯏꯔꯝꯃꯒ ꯃꯦꯝꯆꯥꯁꯨ ꯊꯣꯛꯈ꯭ꯔꯦ꯫ ꯃꯤꯁꯅꯥ ꯊꯥꯖꯗ ꯌꯦꯡꯗꯨꯅ, "ꯊꯥꯖ, ꯂꯥꯎ, ꯆꯥꯛ ꯆꯥꯊꯣꯛꯎꯔꯁꯤ꯫" "ꯃꯤꯁꯅꯥ, ꯗꯥ ꯉꯟꯕꯅ ꯑꯩꯕꯨꯗꯤ ꯋꯥꯔꯧꯈ꯭ꯔꯅꯤꯀꯣ?" "ꯀꯩꯒꯤ ꯋꯥꯔꯧꯗꯣꯏꯅꯣ? ꯁꯤꯗ ꯅꯪꯒꯤ ꯅꯔꯥꯜ ꯀꯔꯤꯅꯣ? ꯂꯥꯜꯂꯤꯕꯗꯤ ꯃꯈꯣꯏꯒꯤ ꯃꯃꯥ ꯃꯄꯥꯗꯨꯅꯤ, ꯃꯆꯥꯒꯤ ꯊꯃꯣꯏꯕꯨ ꯈꯪꯗꯕ꯫" "ꯃꯤꯁꯅꯥ, ꯑꯩ ꯗꯥ ꯉꯟꯕꯕꯨ ꯌꯥꯝꯅ ꯎꯅꯤꯡꯉꯦ꯫ ꯃꯥꯒꯤ ꯃꯃꯣꯟ ꯅꯣꯛꯄ ꯃꯇꯧꯗꯣ ꯎꯈꯤꯗꯕ ꯀꯨꯏꯔꯦ꯫ ꯃꯥꯒꯤ ꯈꯣꯟꯖꯦꯜ ꯇꯥꯈꯤꯗꯕꯁꯨ ꯀꯨꯏꯔꯦ꯫" "ꯊꯥꯖ,